ꯃꯥꯂꯦꯝ ꯊꯣꯉꯥꯝꯕꯨ ꯇ꯭ꯔꯥꯟꯁꯖꯦꯟꯗꯔꯁꯤꯡ ꯑꯃꯗꯤ ꯄꯠꯅꯥ ꯁꯤꯇꯤ ꯆꯔꯆꯅ ꯇꯔꯥꯝꯅ ꯑꯣꯛꯈ꯭ꯔꯦ ꯑꯃꯁꯨꯡ ꯕꯤꯍꯥꯔꯒꯤ ꯒꯕꯔꯅꯔꯗ ꯑꯏꯕ ꯆꯦꯔꯣꯜ ꯄꯤꯁꯤꯟꯗꯨꯅ ꯃꯅꯤꯄꯨꯔꯒꯤ ꯃꯇꯥꯡꯗ ꯃꯇꯦꯡ ꯄꯥꯡꯕꯤꯅꯕ ꯍꯥꯏꯖꯈ꯭ꯔꯦ꯫ ꯑꯣꯛꯇꯣꯕꯔꯒꯤ ꯇꯥꯔꯤꯛ 2ꯗꯒꯤ ꯁꯥꯏꯀ꯭ꯂꯤꯡ ꯐꯣꯔ ꯃꯅꯤꯄꯨꯔ ꯄꯤꯁ ꯍꯥꯏꯕ ꯊꯤꯝꯗ ꯃꯅꯤꯄꯨꯔꯒꯤꯗꯃꯛ ꯗꯦꯜꯂꯤꯗꯒꯤ ꯁꯥꯏꯀꯜꯗ ꯈꯣꯡꯁꯥꯜꯂꯛꯂꯤꯕ ꯇ꯭ꯔꯥꯟꯁꯖꯦꯟꯗꯔ ꯁꯣꯁꯤꯌꯦꯜ ꯑꯦꯛꯇꯤꯚꯤꯁ ꯃꯥꯂꯦꯝ ꯊꯣꯉꯥꯝꯒꯤ ꯈꯣꯡꯆꯠ ꯉꯔꯥꯡ ꯅꯣꯕꯦꯝꯕꯔꯒꯤ ꯇꯥꯔꯤꯛ 2ꯗ ꯊꯥ ꯑꯃ ꯆꯞ ꯆꯥꯅ ꯃꯄꯨꯡ ꯐꯥꯈ꯭ꯔꯦ꯫ ꯃꯍꯥꯛꯀꯤ ꯈꯣꯡꯆꯠꯀꯤ ꯅꯨꯃꯤꯠ 29ꯅꯤ ꯁꯨꯕꯗ ꯕꯤꯍꯥꯔꯒꯤ ꯄꯠꯅꯥꯗ ꯊꯨꯡꯈꯤꯕꯒ ꯂꯣꯏꯅꯅ ꯗꯤꯁꯇ꯭ꯔꯤꯛ ꯑꯁꯤꯒꯤ ꯈꯒꯣꯜ ꯇꯥꯎꯟꯗ ꯂꯩꯕ LGBTQ community shelter home ꯑꯃꯅ ꯃꯍꯥꯛꯄꯨ ꯇꯔꯥꯝꯅ ꯑꯣꯛꯈꯤ ꯑꯃꯁꯨꯡ ꯊꯪꯅꯕ ꯅꯨꯃꯤꯠ ꯅꯣꯕꯦꯝꯕꯔꯒꯤ ꯇꯥꯔꯤꯛ 2ꯗꯅ ꯄꯠꯅꯥ ꯁꯤꯇꯤ ꯆꯔꯆꯅ ꯃꯍꯥꯛꯄꯨ ꯃꯈꯥ ꯇꯥꯅ ꯇꯔꯥꯝꯅ ꯑꯣꯛꯈꯤꯕꯅꯤ꯫ ꯆꯔꯆꯀꯤ ꯃꯥꯏꯀꯩꯗꯒꯤꯁꯨ ꯃꯅꯤꯄꯨꯔꯗ ꯄꯤꯁ ꯍꯟꯖꯤꯜꯂꯛꯅꯕ ꯍꯣꯠꯅꯕꯗ ꯏꯁꯣꯔꯒꯤ ꯃꯐꯝꯗꯁꯨ ꯊꯧꯅꯤꯕꯤꯔꯛꯈꯤ ꯍꯥꯏꯔꯤ꯫ ꯅꯨꯃꯤꯠ ꯍꯨꯝꯅꯤ ꯆꯨꯞꯅ ꯄꯠꯅꯥꯗ ꯄꯤꯁ ꯀꯦꯝꯄꯦꯟ ꯆꯠꯊꯔꯕ ꯃꯇꯨꯡ ꯉꯁꯤ ꯅꯣꯕꯦꯝꯕꯔꯒꯤ ꯇꯥꯔꯤꯛ 3ꯗ ꯕꯤꯍꯥꯔꯒꯤ ꯒꯕꯔꯅꯔꯗ ꯃꯅꯤꯄꯨꯔꯒꯤ ꯍꯧꯖꯤꯛ ꯑꯣꯏꯔꯤꯕ ꯀ꯭ꯔꯥꯏꯁꯤꯁ ꯑꯁꯤꯒꯤ ꯃꯇꯥꯡꯗ ꯁ꯭ꯇꯦꯠ ꯑꯗꯨꯒꯤ ꯒꯕꯔꯟꯃꯦꯟꯠ ꯑꯃꯗꯤ ꯃꯤꯌꯥꯝꯅꯁꯨ ꯃꯅꯤꯄꯨꯔꯗ ꯃꯍꯧꯁꯥꯒꯨꯝ ꯄꯤꯁ ꯍꯟꯖꯤꯜꯂꯛꯅꯕ ꯍꯣꯠꯅꯕꯗ ꯄꯥꯡꯕ ꯌꯥꯕ ꯃꯇꯦꯡꯁꯤꯡ ꯄꯥꯡꯕꯤꯌꯨ ꯍꯥꯏꯅ ꯑꯏꯕ ꯆꯦꯔꯣꯜ ꯄꯤꯁꯤꯟꯗꯨꯅ ꯍꯥꯏꯖꯈꯤ꯫ ꯊꯥ ꯑꯃ ꯃꯄꯨꯡ ꯐꯥꯈ꯭ꯔꯕ ꯃꯍꯥꯛꯀꯤ ꯈꯣꯡꯆꯠ ꯑꯁꯤꯒꯤꯗꯃꯛ ꯍꯛꯊꯦꯡꯅꯅ ꯇꯣꯉꯥꯟ ꯇꯣꯉꯥꯟꯕ ꯍꯤꯔꯝꯁꯤꯡꯗ ꯃꯇꯦꯡ ꯄꯥꯡꯕꯤꯔꯤꯕ ꯅꯝꯕꯔ 7 ꯌꯥꯋꯣꯜ ꯆꯅꯨꯔꯥ, Manipur Innovative Youth Organisation Delhi, North East Student Society, Delhi University, Mumbai Manipuri Solidarity Group, Karnataka Meitei Association, Youth of Manipur, Patna City Church, Thangjing Sindam Sanglen Relief Camp Volunteer and PLB Moirang Legal Aid Clinic, ꯁꯂꯥꯏ ꯑꯄꯨꯟꯕ ꯂꯨꯞ, ꯆꯥꯛꯈꯨꯝ ꯗꯦꯜꯂꯤ, ꯆꯥꯛꯈꯨꯝ ꯔꯦꯁꯇꯨꯔꯦꯟꯠ ꯃꯅꯤꯄꯨꯔ ꯌꯥꯎꯅ ꯇꯣꯉꯥꯟ ꯇꯣꯉꯥꯟꯕ ꯁꯤꯟꯐꯝꯗ ꯂꯩꯕ ꯃꯤꯑꯣꯏꯁꯤꯡꯅꯁꯨ ꯃꯇꯦꯡ ꯄꯥꯡꯕꯤꯔꯛꯄꯒꯤꯗꯃꯛ ꯃꯥꯂꯦꯝ ꯊꯣꯉꯥꯝꯅ ꯇꯧꯕꯤꯃꯜ ꯈꯪꯕ ꯎꯠꯂꯛꯂꯤ꯫ ꯂꯣꯏꯅꯅ ꯄꯟꯊꯨꯡꯐꯝ ꯌꯧꯅꯕ ꯍꯣꯠꯅꯕꯗ ꯃꯤꯌꯥꯝꯅ ꯃꯈꯥ ꯇꯥꯅ ꯂꯦꯞꯄꯤꯌꯨ ꯍꯥꯏꯕ ꯋꯥꯐꯝꯁꯨ ꯑꯥꯄꯤꯜ ꯇꯧꯔꯛꯂꯤ꯫